Pan mana kang susu bagi kaya ga? Khara ka heki ge horen kang susu ge yongsa ka soja laga hawa magal ju tingre aduga nga puglaw bi maga thong doi ba saba ya da na ba mo ongda Luna yo saya isi de ko nga mo sasa Cây chanh đi no cây pan mai gì cây nung đi pa mi nang cây chanh đi no ha angang gì cây nung đi chanh hi ko dalai re ngasi ki mathel thong na banga kaman dalai re marum su pure puklobi sai nei ko sare ado si mithi maru phadigo maru adagi kali jira bra kai no hapa ge Sing Tang sida thum thau ge ai di thum jingal nya de thum thak to eba marum je am chauna expect to bani so so bo yaram ne na sel oi re expectation marum on chi da oi le ram me Hawai thang so hapa roge umoro sigi matang sudah yongsak maru hapa roge yongsak tengau zebini na sigi hapa de yang kaya hapsun do sia pote mina nong na kini
ꯈꯨꯔꯨꯝꯖꯔꯤ ꯃꯌꯥꯝ ꯉꯁꯤꯗꯤ ꯑꯃꯨꯛ ꯉꯥ ꯀꯃꯟ ꯊꯣꯡꯉꯦ ꯄꯨꯛꯂꯥꯎꯕꯤꯁꯨ ꯍꯥꯏꯅꯩꯀꯣ ꯄꯨꯛꯂꯥꯎꯕꯤꯅꯤ ꯌꯣꯡꯆꯥꯛꯅꯤ ꯃꯃꯥꯡꯗ ꯆꯥꯈꯤꯕ ꯃꯊꯦꯜ ꯑꯗꯨꯒ ꯆꯞ ꯃꯥꯟꯅꯅ ꯌꯣꯡꯆꯥꯛ ꯍꯋꯥꯏ ꯊꯔꯥꯛ ꯈꯥꯃꯦꯟ ꯁꯤꯟ ꯀꯩ ꯇꯧꯔꯒ ꯊꯣꯡꯉꯦ ꯑꯗꯣ ꯃꯔꯨꯝꯁꯦ ꯐꯖꯅꯗꯤ ꯄꯨꯔꯝꯗꯦ ꯉꯥ ꯃꯔꯨꯝ ꯄꯨꯕ ꯊꯣꯡꯉꯒ ꯀꯃꯦꯟꯇ ꯆꯥꯔꯛꯑꯣ ꯍꯥꯏꯕꯗꯣ ꯑꯩꯒꯤ ꯑꯗꯨꯝ ꯁꯕꯁꯀ꯭ꯔꯥꯏꯕꯔ ꯍꯥꯏꯇꯥꯔꯦ ꯑꯗꯨꯝ ꯁꯞꯄꯣꯔꯠ ꯇꯧꯕꯤꯕ ꯀꯃꯦꯟꯠꯀ ꯑꯗꯨꯝ ꯄꯤꯕꯤꯕꯀꯣ ꯆꯣꯡꯗꯣꯛꯍꯜꯂꯝꯒꯦ ꯀꯃꯦꯟꯇꯨꯁꯨ ꯑꯗꯣ ꯃꯔꯨꯝꯗꯤ ꯌꯥꯝꯅ ꯄꯨꯔꯝꯗ꯭ꯔꯦ ꯃꯔꯨꯝ ꯄꯨꯕꯅꯦꯅ ꯂꯩꯔꯛꯄꯅꯦꯕ ꯑꯩ ꯉꯁꯥꯏ ꯅꯝꯕꯣꯜ ꯕꯖꯥꯔꯗꯩ ꯄꯨꯔꯝꯗ꯭ꯔꯦ ꯑꯗꯨꯒ ꯍꯩꯕꯥꯜ ꯃꯅꯥ ꯀꯥꯡꯁꯨ ꯑꯃ ꯌꯥꯎꯔꯦ ꯍꯋꯥꯏ ꯃꯪꯒꯜ ꯌꯣꯡꯆꯥꯛ ꯑꯍꯤꯡꯕ ꯁꯣꯏꯖꯜꯂꯒꯀꯣ ꯑꯗꯨꯒ ꯆꯝꯐꯨꯠ ꯕꯤꯇ꯭ꯔꯨꯠ ꯆꯝꯐꯨꯠ ꯑꯃ ꯌꯥꯎꯔꯦ ꯆꯥꯔꯛꯑꯒꯦ ꯉꯥ ꯄꯨꯛꯂꯥꯎꯕꯤ ꯊꯣꯡꯕꯁꯦ ꯀꯝꯗꯧꯒꯦꯗꯣ ꯇꯦꯁ ꯇꯧꯔꯒ ꯌꯦꯡꯉꯁꯤꯀꯣ ꯍꯥꯎꯗꯣꯏꯅꯦ ꯌꯥꯝꯅ ꯍꯥꯎꯒꯗꯕ ꯃꯑꯣꯡꯗ ꯑꯩꯅ ꯐꯖꯅ ꯊꯣꯡꯕꯅꯦ ꯂꯥꯏ ꯍꯔꯥꯎꯕꯒꯤ ꯀꯟꯅꯁꯨ ꯂꯥꯡꯉꯤ ꯃꯔꯨꯝ ꯑꯣꯏꯗ꯭ꯔꯤꯕꯗꯨꯅꯦ 하왜 막국수
ꯉꯥ ꯊꯣꯡꯕ ꯌꯥꯎꯕꯗꯒꯤ ꯍꯩꯄꯥꯜ ꯃꯅꯥ ꯀꯥꯡꯁꯨꯁꯦ ꯃꯤꯔꯥꯏꯔꯦ ꯍꯥꯏꯔꯛꯇꯅ ꯆꯥꯛꯇ ꯍꯦꯛ ꯇꯣꯠꯂꯁꯨ ꯁꯤꯁꯦ ꯐꯨꯟꯗꯣꯏꯕꯗꯨꯒꯤ ꯈꯟꯖꯥꯟꯅꯔꯕ ꯃꯊꯪꯒꯤ ꯃꯊꯦꯜ ꯑꯝꯇ ꯍꯥꯞꯄꯝꯃꯁꯨ ꯐꯗꯝ ꯄꯥꯝꯖꯕꯤ ꯌꯣꯡꯆꯥꯛ ꯃꯔꯨ ꯊꯜꯂꯦ ꯐꯖꯅ ꯍꯥꯎꯔꯦꯍꯦ ꯃꯩ ꯇꯥꯔꯦ
ꯃꯈꯣꯟꯁꯦ ꯑꯩꯈꯣꯏꯒꯤ ꯁꯨꯃꯥꯡꯗ ꯂꯥꯏ ꯍꯔꯥꯎꯕꯒ ꯃꯥꯜꯂꯦ ꯕꯤꯇ꯭ꯔꯨꯠꯁꯦ ꯐꯖꯅ ꯁ꯭ꯇꯤꯝ ꯇꯧꯕꯅꯦ ꯊꯨꯝ ꯃꯌꯥꯝꯅ ꯐꯖꯅ ꯍꯥꯎꯈ꯭ꯔꯦ ꯉꯁꯤꯒꯤ ꯉꯥ ꯄꯨꯛꯂꯥꯎꯕꯤ ꯊꯣꯡꯕꯁꯦ ꯑꯗꯨꯒ ꯍꯩꯄꯥꯜ ꯃꯅꯥ ꯀꯥꯡꯁꯨꯁꯨ ꯍꯥꯎꯔꯦ ꯃꯇꯨꯡꯗꯁꯨ ꯑꯍꯥꯎꯕ ꯑꯗꯨꯝ ꯃꯊꯦꯜ ꯃꯈꯜ ꯃꯈꯜ ꯆꯥꯖꯔꯛꯀꯦ ꯀꯃꯦꯟꯇ ꯑꯆꯝꯕ ꯃꯊꯦꯜ ꯍꯋꯥꯏ ꯊꯣꯡꯕ ꯆꯥꯔꯣ ꯍꯥꯏꯕ ꯑꯗꯒꯤ ꯑꯣꯛ ꯃꯅꯨꯡꯁꯥ ꯃꯄꯥꯟꯁꯥ ꯊꯣꯡꯕ ꯆꯥꯔꯣ ꯍꯥꯏꯕ ꯂꯣꯏ ꯆꯥꯔꯛꯀꯦ ꯃꯊꯪ ꯃꯊꯪ ꯃꯌꯥꯝꯅ ꯆꯦꯅꯦꯜꯁꯤꯕꯨ ꯁꯞꯄꯣꯔꯠ ꯇꯧꯕ ꯂꯦꯞꯄꯤꯒꯅꯨ ꯂꯣꯏꯅꯅ ꯑꯃꯨꯛ ꯍꯟꯅ ꯃꯌꯥꯝꯕꯨ ꯈꯨꯔꯨꯝꯖꯔꯤ